ꯚꯤꯗꯤꯑꯣ ꯑꯁꯤ ꯌꯦꯡꯗ꯭ꯔꯤꯉꯩꯗ ꯃꯃꯥꯡꯒꯤ ꯄꯥꯔꯠ ꯑꯍꯥꯟꯕ ꯁꯔꯨꯛ ꯍꯥꯟꯅ ꯃꯤꯠꯌꯦꯡ ꯇꯥꯕꯤꯌꯨ꯫ ꯗꯤꯁꯀ꯭ꯔꯤꯞꯁꯟ ꯕꯣꯛꯁꯇ ꯂꯤꯡꯛ ꯄꯤꯖꯔꯤ꯫ ꯌꯥꯝꯅ ꯈꯠꯄ꯭ꯔꯥ ꯑꯩꯁꯦ ꯅꯪꯉꯣꯟꯗ? My life is for you. I love you. ꯑꯁ, ꯑꯩꯈꯣꯏ ꯑꯃꯗꯨꯗꯤ ꯊꯦꯡꯉꯕꯅꯤꯅ ꯎꯅꯁꯦ ꯌꯥꯔꯔꯣꯏ꯫ ꯑꯁ, ꯑꯩꯕꯨ ꯔꯣꯁꯀꯤ ꯃꯅꯥꯛꯇ ꯆꯠꯂꯒ ꯐꯤꯂꯝ ꯅꯝꯕꯤ ꯍꯦꯛꯇ ꯁꯥꯟꯅꯔꯨꯔꯁꯤꯔꯅꯦ? ꯍꯦꯔꯥ, ꯃꯗꯨꯅ ꯐꯔꯅꯤꯗ ꯑꯩ꯫ ꯍꯜꯂꯣꯗ, ꯑꯩ ꯉꯁꯤꯗꯣ ꯊꯕꯛ ꯂꯩꯔꯤꯕ, ꯑꯗꯨꯅ ꯍꯌꯦꯡ ꯑꯣꯏꯅ ꯎꯅꯔꯁꯤꯕ꯫ ꯍꯣꯏ꯫ ꯔꯣꯁ꯫ ꯗꯥ, ꯅꯪ ꯂꯥꯛꯏꯔꯣ? ꯅꯨꯡꯇꯤꯒꯤ ꯂꯥꯛꯏ ꯅꯪꯁꯤꯃ꯫ ꯑꯣ, ꯅꯪ ꯎꯅꯤꯡꯃꯟꯗꯅ ꯑꯩ ꯆꯦꯜꯂꯛꯏꯅꯦ꯫ ꯑꯁ꯫ ꯑꯗꯣ ꯗꯥ, ꯑꯩ ꯉꯁꯤꯁꯨ ꯒꯥꯔꯤ ꯐꯪꯗ꯭ꯔꯦ꯫ ꯑꯗꯨ ꯗꯥ ꯍꯣꯏꯗ ꯂꯦꯛꯎꯔꯁꯤꯔꯥ? ꯑꯣ, ꯌꯥꯏꯌꯦ꯫ ꯑꯗꯨꯗꯤ ꯂꯥꯛꯑꯣ, ꯆꯠꯁꯤ ꯂꯥꯛꯑꯣ꯫ ꯐꯃꯨꯡꯁꯨꯅꯦ, ꯌꯥꯝ ꯍꯥꯡꯍꯧꯔꯤꯕꯅꯦ꯫ ꯂꯥꯛꯑꯣ, ꯂꯥꯛꯑꯣ, ꯀꯥꯈꯠꯂꯣ, ꯂꯥꯛꯑꯣ, ꯆꯠꯁꯤ ꯂꯥꯛꯑꯣ꯫ ꯑꯗꯨ ꯗꯥ, ꯑꯩꯒꯤꯗꯤ ꯐꯣꯟꯗ ꯔꯤꯆꯥꯔꯖꯁꯨ ꯍꯥꯞꯄꯤꯌꯣꯕ꯫ ꯁꯣꯝ, HIV positive ꯑꯣꯏꯔꯦ꯫ ꯃꯁꯛ ꯃꯁꯥ ꯈꯪꯗꯕ ꯃꯤꯒ ꯐꯤꯖꯤꯀꯦꯜ ꯔꯤꯂꯦꯁꯟ ꯊꯝꯕ ꯀꯣꯟꯗꯣꯝ ꯌꯥꯎꯗꯅ, ꯃꯁꯤꯅꯅꯦ ꯃꯅꯤꯄꯨꯔꯗ HIV ꯁꯟꯗꯣꯛꯄꯒꯤ ꯈ꯭ꯋꯥꯏꯗꯒꯤ ꯑꯆꯧꯕ ꯃꯔꯝ ꯑꯣꯏꯌꯦ꯫ ꯅꯪꯅ ꯑꯩꯒꯤ ꯄꯨꯟꯁꯤꯕꯨ ꯃꯥꯡꯍꯟꯕ ꯅꯠꯇ꯭ꯔꯣ? ꯑꯩꯒꯤ ꯄꯨꯟꯁꯤꯕꯨ ꯂꯣꯁ ꯑꯣꯏꯍꯟꯕ ꯅꯠꯇ꯭ꯔꯣ? ꯑꯁ, ꯇꯥꯅꯤꯡꯗꯦ꯫ ꯅꯨꯄꯤꯅꯦꯅ ꯀꯞꯄꯣ, ꯂꯥꯎꯕ, ꯈꯣꯡꯕ, ꯑꯣꯟꯊꯣꯛꯅ ꯍꯩꯅꯗ꯭ꯔꯦ꯫ ꯀꯔꯤ ꯍꯩꯅꯗꯦ? ꯅꯍꯥꯟ ꯃꯈꯩꯗꯤ ꯍꯩꯅꯕꯗꯥꯏ? ꯑꯩꯕꯨ ꯄꯤꯖꯥ ꯆꯥꯕꯗꯧꯅ ꯆꯥꯈꯤꯕꯗꯥꯏꯅꯦ? ꯁꯦ, ꯂꯧꯔꯣ ꯅꯪꯒꯤ ꯑꯄꯥꯝꯕ꯫ ꯀꯩꯅꯣꯅꯦ, ꯅꯨꯡꯊꯤꯟ ꯄꯨꯡꯕꯝꯁꯤꯗ ꯅꯣꯡ ꯃꯃꯤꯠ ꯈꯥꯛꯄ ꯂꯥꯎꯕ ꯇꯧꯔꯛꯏꯁꯤꯅ? ꯁꯦ, ꯂꯧꯔꯣ꯫ ꯑꯁ, ꯆꯨꯝꯖꯩ ꯍꯥꯏ꯫ ꯍꯩ, ꯍꯩꯅꯗꯤ ꯆꯠꯂꯣ꯫ ꯅꯨꯄꯤꯅꯦꯅ꯫ ꯑꯁꯥꯕ ꯄꯤꯖꯥꯕꯨ ꯆꯥꯅꯕ ꯋꯥꯅꯦ꯫ ꯑꯏꯪꯕ ꯄꯤꯖꯥ, ꯀꯟ ꯀꯟ ꯂꯥꯎꯕ, ꯁꯨꯖꯥ ꯃꯅꯝ ꯅꯝꯕ ꯄꯤꯖꯥꯕꯨ ꯀꯅꯥ ꯆꯥꯅꯒꯦ? ꯅꯁꯛꯇꯨꯒ꯫ ꯑꯗꯨꯏ ꯃꯍꯨꯠ ꯔꯣꯁꯀꯤ ꯃꯅꯥꯛꯇ ꯑꯣꯏꯅ ꯍꯤꯞꯄꯨꯒꯦ꯫ ꯏꯃꯥ ꯏꯕꯦꯝꯃ, ꯅꯪꯕꯨ ꯑꯗꯨꯗ ꯀꯞꯇꯨꯅ ꯂꯩꯔꯗꯤ ꯌꯥꯔꯔꯣꯏ꯫ ꯅꯁꯨꯡ ꯅꯃꯥꯟꯅꯕꯤꯁꯤꯡꯒꯅꯦ ꯂꯥꯡꯕꯅꯤ ꯈꯪꯗꯦ, ꯈꯔ ꯆꯠꯊꯣꯛꯎꯆꯣ ꯆꯠꯂꯁꯦ꯫ ꯏꯆꯥꯁꯤꯗꯤꯅꯦ ꯋꯥꯈꯜ ꯅꯨꯡꯉꯥꯏꯅ ꯂꯩꯌꯨ꯫ ꯍꯣꯏ, ꯏꯃꯥ꯫ ꯍꯣ, ꯐꯔꯦ, ꯐꯔꯦ꯫ ꯆꯠꯂꯨꯔꯣ, ꯆꯠꯂꯨꯔꯣ꯫ ꯍꯜꯂꯣ, ꯗꯥ꯫ ꯍꯜꯂꯣ, ꯅꯨꯡꯁꯤꯕꯤ꯫ ꯑꯩ ꯊꯕꯛ ꯇꯧꯔꯤꯌꯦ, ꯑꯩ ꯐꯔꯛ ꯇꯥꯅꯤꯌꯦ꯫ ꯑꯁ, ꯅꯪ ꯑꯩꯕꯨ ꯅꯨꯡꯁꯤꯕꯤꯗꯕ ꯃꯥꯜꯂꯦ꯫ ꯑꯩ ꯐꯔꯛ ꯇꯥꯅꯤ꯫ ꯍꯩꯃꯥ! ꯗꯥꯟꯁꯀ ꯌꯥꯝ ꯅꯤꯛꯈꯥꯏꯌꯦ꯫ ꯁꯤꯗꯤ ꯅꯨꯡꯉꯥꯏꯅꯤꯌꯦ꯫ ꯃꯦꯔꯤ! ꯃꯦꯔꯤ, ꯑꯩꯁꯨ ꯌꯥꯎꯒꯦ꯫ ꯅꯪ ꯗꯥꯗ ꯆꯪꯉꯛꯀꯅꯨ, ꯑꯗꯨꯗ ꯂꯩ, ꯆꯠ꯫ ꯉꯝꯗꯦ, ꯑꯩ ꯌꯥꯎꯔꯅꯤ꯫ ꯑꯩ ꯖꯒꯣꯏ ꯁꯥꯕ ꯌꯥꯎꯗꯣꯔꯤ꯫ ꯏꯃꯥ! ꯅꯣꯡꯅꯥ ꯊꯥꯔꯛꯇꯣꯔꯦ꯫ ꯑꯌꯣ! ꯑꯩꯅ ꯋꯥꯈꯜ ꯇꯥꯔꯨꯗꯕꯗꯒꯤ ꯑꯩꯒꯤ ꯄꯨꯟꯁꯤ ꯑꯁꯤ ꯃꯥꯡꯂꯕ꯫ ꯑꯩꯕꯨ ꯀꯅꯥꯝꯇꯅꯁꯨ ꯇꯤꯟꯅꯅꯤꯡꯗ꯭ꯔꯕ, ꯀꯅꯥꯝꯇꯅꯁꯨ ꯂꯣꯏꯅꯅꯤꯡꯗ꯭ꯔꯕ, ꯖꯒꯣꯏ ꯄꯥꯔꯇꯤ ꯂꯥꯂꯥꯡꯕ ꯀꯅꯥꯝꯇꯅꯁꯨ ꯍꯧꯔꯛꯈꯤꯗ꯭ꯔꯦ꯫ ꯑꯩꯒꯤ ꯄꯨꯟꯁꯤꯁꯦ ꯂꯣꯁ ꯑꯣꯏꯔꯦ꯫ ꯁꯤꯁꯦ ꯌꯥꯎꯔꯝꯃꯒꯗꯤꯅꯦ, ꯍꯦꯟꯅ ꯏꯃꯣꯁꯅꯦꯜ ꯐꯤꯜ ꯑꯣꯏꯒꯗꯕ꯫ ꯃꯦꯂꯩ ꯂꯥꯡꯕꯤ꯫ ꯑꯌꯣ, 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 ꯏꯃꯥ, ꯑꯌꯣ꯫ ꯑꯦꯗꯚꯥꯏꯁ ꯄꯤꯕꯤ ꯑꯣꯏꯔꯨꯕꯁꯦ ꯑꯩ ꯈꯣꯡ ꯇꯦꯛꯑꯦꯗ ꯑꯩ꯫ ꯑꯁ, ꯑꯩ ꯉꯁꯥꯏꯗꯒꯤꯅꯦ ꯅꯪ ꯊꯤꯕꯗꯅꯦ ꯆꯤꯡꯃꯥꯏꯁꯤꯃ ꯆꯠꯂꯨꯔꯕꯅꯦ꯫ ꯈꯣꯡꯁꯤ ꯇꯦꯛꯑꯦ ꯍꯥꯏꯕ ꯑꯗꯨꯅ꯫ ꯅꯪꯁꯨ ꯑꯩꯉꯣꯟꯗ ꯅꯨꯡꯅ ꯊꯣꯝꯕ ꯂꯥꯛꯏꯕ꯭ꯔꯥ? ꯅꯠꯇꯤꯌꯦ, ꯑꯩꯗꯤ ꯅꯪꯕꯨꯅꯦ ꯑꯦꯗꯚꯥꯏꯁꯅ ꯊꯣꯝꯒꯦ ꯂꯥꯛꯏꯕꯅꯦ꯫ ꯁꯣꯛꯂꯛꯀꯅꯨ, ꯅꯪꯁꯨ ꯄꯣꯖꯤꯇꯤꯚ ꯑꯣꯏꯔꯛꯀꯅꯤ꯫ ꯁꯨꯃꯥꯏꯅ ꯂꯩꯃꯤꯟ ꯆꯥꯃꯤꯟꯅꯕ ꯄꯨꯟꯕꯗ ꯀꯩꯝꯇ HIV ꯁꯟꯗꯣꯛꯇꯦ꯫ ꯑꯩꯅ ꯅꯍꯥꯟ ꯍꯥꯏꯈꯤꯕ ꯃꯔꯝ ꯃꯔꯤꯗꯣ, ꯑꯗꯨ ꯅꯠꯇꯅ ꯀꯩꯝꯇ HIV ꯁꯟꯗꯣꯛꯇꯦ ꯍꯥꯏꯔꯤꯗꯨꯗꯤ꯫ ꯑꯗꯨꯒ ꯃꯦꯔꯤꯅ ꯀꯔꯤꯒꯤ ꯑꯩꯉꯣꯟꯗ ꯅꯨꯡꯅ ꯊꯣꯝꯃꯛꯏꯕ? ꯑꯁ, ꯃꯣꯏꯗꯨꯗꯤ ꯋꯥꯈꯜ ꯌꯥꯎꯗꯕꯤ, ꯋꯥꯈꯜ ꯇꯥꯗꯕꯤ ꯉꯥꯛꯇꯅꯦ꯫ ꯁꯦ, ꯑꯩ ꯐꯣꯟꯗꯅꯦ, ꯁꯦ, ꯁꯤ ꯌꯥꯎꯔꯤꯁꯤ ꯌꯦꯡꯉꯨꯀꯣ ꯅꯪ꯫ ꯁꯤ ꯌꯥꯎꯔꯤꯁꯦ ꯎꯔꯕ? ꯁꯤꯅ ꯀꯔꯤ? ꯁꯤꯁꯦ HIV and AIDS Prevention and Control Act 2017ꯅꯦ꯫ ꯑꯁꯤꯗꯤ ꯀꯔꯤꯒꯤ? ꯁꯤꯒꯤ ꯃꯈꯥꯗꯅꯦ, ꯃꯅꯤꯄꯨꯔ ꯁ꯭ꯇꯦꯠ ꯑꯦꯗꯁ ꯀꯟꯇ꯭ꯔꯣꯜ ꯁꯣꯁꯥꯏꯇꯤꯅ ꯍꯟꯗꯛꯇ ꯑꯣꯝꯕꯨꯗꯁꯃꯥꯟ ꯍꯥꯞꯈ꯭ꯔꯕꯅꯦ꯫ ꯁꯤꯅ ꯑꯃꯨꯛ ꯀꯩꯗꯧꯗꯣꯏꯅꯣ? ꯑꯦꯛ ꯑꯁꯤꯒꯤ ꯃꯈꯥꯗ ꯅꯪꯉꯣꯟꯗ ꯇꯥꯊꯤ ꯇꯥꯑꯣꯏꯅ ꯇꯧꯔꯛꯄꯁꯤꯡ ꯂꯣꯏꯅ ꯆꯩꯔꯥꯛ ꯄꯤꯕ ꯌꯥꯏ꯫ ꯑꯣ, ꯑꯗꯨꯗꯤꯅꯦ, ꯍꯧꯖꯤꯛꯃꯛ ꯆꯠꯂꯒꯅꯦ, ꯀꯝꯄ꯭ꯂꯦꯟ ꯇꯧꯔꯨꯔꯁꯦ꯫ ꯌꯥꯏꯌꯦ, ꯐꯣꯝ ꯃꯦꯟꯁꯜꯂꯨꯔꯁꯦ꯫ ꯑꯗꯣ ꯑꯩꯁꯦ ꯈꯣꯡꯁꯦ ꯅꯥꯕꯅꯅꯦ, ꯍꯧꯒꯠꯂꯒ ꯆꯠꯄꯗꯤ ꯉꯝꯃꯔꯣꯏ ꯑꯩ꯫ ꯑꯩꯁꯨ ꯀꯨꯜꯂꯛꯑꯒꯦ꯫ ꯂꯥꯛꯑꯣ, ꯂꯥꯛꯑꯣ, ꯀꯨꯜꯂꯒ ꯆꯠꯁꯦ꯫ ꯑꯩ ꯋꯥꯔꯤ ꯁꯥꯒꯦ꯫ ꯍꯣꯏ꯫ ꯅꯪꯅꯦ, ꯀꯔꯤꯝꯇ ꯆꯤꯡꯅꯔꯨꯅꯨ꯫ ꯍꯧꯖꯤꯛꯅꯦ, ꯅꯪꯉꯣꯟꯗ ꯐꯨꯕ ꯆꯩꯕ ꯇꯧꯕꯁꯤꯡꯗꯣ ꯑꯦꯛ ꯑꯁꯤꯒꯤ ꯃꯈꯥꯗ ꯄꯔꯥ ꯑꯃ ꯇꯝꯕꯤꯔꯗꯕꯅꯤ꯫ ꯍꯜꯂꯣ꯫ ꯃꯦꯔꯤ꯫ ꯑꯗꯣ ꯑꯩ ꯅꯍꯥꯟꯗꯒꯤ ꯅꯉꯣꯟꯗ ꯇꯥꯊꯤ ꯇꯥꯑꯣꯏꯅ ꯇꯧꯈꯤꯕꯁꯤꯡꯗꯣ ꯑꯩ ꯂꯥꯜꯂꯦꯕ꯫ ꯑꯩ ꯋꯥꯈꯜ ꯇꯥꯗꯕꯒꯤꯅꯦꯕ꯫ I am sorry. ꯑꯣ, ꯅꯪꯁꯨ ꯍꯧꯖꯤꯛ ꯋꯥꯈꯜ ꯇꯥꯔꯕꯅꯤꯅ ꯑꯩꯅ ꯇꯧꯈꯤꯕ ꯀꯝꯄ꯭ꯂꯦꯟꯗꯣ ꯑꯩ ꯍꯟꯗꯣꯛꯑꯒꯦ꯫ ꯑꯗꯣ ꯌꯥꯝ ꯅꯨꯡꯉꯥꯏꯔꯦꯕ꯫ ꯍꯣꯔꯦꯟ ꯄꯥꯔꯇꯤ ꯂꯩꯌꯦꯕꯀꯣ, ꯗꯥꯟꯁ ꯄꯥꯔꯇꯤꯅꯦꯕ꯫ ꯍꯣꯔꯦꯟꯅꯦ ꯅꯪꯁꯨ ꯏꯁꯩ ꯐꯖꯕ ꯑꯃ ꯈꯜꯂꯒ ꯂꯥꯛꯑꯣ, ꯅꯤꯛꯁꯦ꯫ ꯍꯩꯃꯥ, ꯑꯣ, ꯑꯩꯁꯦ ꯀꯣꯟꯁꯦ ꯐꯦꯡꯕ ꯂꯣꯏꯔꯒꯅꯦ, ꯀꯦ ꯂꯣꯏꯔꯒꯅꯦ ꯍꯦꯛꯇ ꯂꯥꯛꯑꯗꯕꯅꯦ꯫ ꯍꯣꯏ, ꯂꯥꯛꯑꯣ꯫ ꯊꯝꯃꯦ, ꯊꯝꯃꯦ꯫ HIV ꯍꯥꯏꯕꯁꯤ ꯄꯨꯟꯃꯤꯟ ꯂꯥꯡꯃꯤꯟꯅꯕ ꯑꯃꯗꯤ ꯊꯛꯃꯤꯟ ꯆꯥꯃꯤꯟꯅꯕꯗ ꯁꯟꯗꯣꯛꯇꯦ꯫ HIV positive ꯑꯣꯏꯔꯕ ꯃꯤꯑꯣꯏ ꯑꯃꯕꯨ ꯑꯩꯈꯣꯏꯅ ꯍꯟꯊꯅ ꯌꯦꯡꯉꯣꯏꯗꯕꯅꯤ, ꯂꯣꯏꯅꯅ ꯇꯥꯊꯤ ꯇꯥꯑꯣꯏꯅ ꯇꯧꯕꯤꯔꯣꯏꯗꯕꯅꯤ꯫ ART ꯆꯥꯗꯨꯅ ꯄꯨꯟꯁꯤ ꯁꯥꯡꯅ ꯅꯨꯡꯉꯥꯏꯅ ꯂꯩꯕ ꯌꯥꯏ꯫ ꯃꯁꯤꯒꯤ ꯃꯇꯥꯡꯗ ꯑꯀꯨꯞꯄ ꯃꯔꯣꯜ ꯍꯦꯟꯅ ꯈꯪꯕꯤꯅꯤꯡꯂꯒꯗꯤ ꯑꯩꯈꯣꯏꯒꯤ ꯇꯣꯜ ꯐ꯭ꯔꯤ ꯅꯝꯕꯔ 1097ꯗ ꯄꯥꯎ ꯍꯪꯕꯤꯔꯛꯎ꯫